ꯒꯨꯗ ꯃꯣꯔꯅꯤꯡ꯫ ꯉꯁꯤꯒꯤ ꯚꯤꯗꯤꯑꯣ ꯑꯃꯨꯛ ꯌꯦꯡꯃꯤꯟꯅꯔꯁꯦ ꯃꯌꯥꯝ꯫ ꯉꯁꯤꯒꯤ ꯚꯤꯗꯤꯑꯣ ꯅꯨꯡꯇꯤꯒꯤ ꯇꯧꯕ ꯑꯗꯨꯃꯥꯏꯅ ꯀꯥꯔꯗ ꯇꯥꯏꯃꯤꯡꯁ ꯑꯗꯒꯤ ꯁꯨꯝ ꯇꯧꯕ ꯌꯥꯕ ꯅꯨꯡꯇꯤꯒꯤ ꯅꯣꯔꯃꯦꯜꯅꯤꯀꯣ, ꯑꯇꯩ ꯀꯩꯝꯇ ꯍꯥꯏꯔꯔꯣꯏꯒꯦ ꯉꯁꯤꯗꯤ꯫ ꯀꯥꯔꯗꯀꯤ ꯃꯦꯁꯦꯖꯅꯦ, ꯇꯥꯏꯃꯤꯡꯅꯦ, ꯇ꯭ꯋꯤꯁꯗꯦ ꯅꯨꯃꯤꯠꯀꯤ꯫ ꯑꯗꯨꯒ ꯃꯈꯥ ꯇꯥꯕ ꯑꯇꯣꯞꯄ ꯑꯇꯣꯞꯄ ꯚꯤꯗꯤꯑꯣꯗꯤ ꯑꯗꯨꯝ ꯇꯣꯉꯥꯟꯅ ꯑꯣꯏꯅ ꯁꯤꯌꯔ ꯇꯧꯔꯛꯀꯦꯀꯣ꯫ ꯉꯁꯥꯏꯒꯤ ꯃꯄꯣꯛ ꯅꯨꯃꯤꯠꯀꯤ, ꯏꯄꯣꯛ ꯅꯨꯃꯤꯠꯀꯤ ꯍꯥꯏꯇꯥꯔꯦ, ꯏꯄꯣꯛ ꯅꯨꯃꯤꯠꯀꯤꯗꯣ ꯈꯤꯇꯪ ꯁꯦꯝꯃꯒꯗꯤ ꯂꯣꯏꯔꯕꯅꯦ, ꯑꯩꯁꯦ ꯑꯞꯂꯣꯗ ꯇꯧꯕ ꯉꯝꯗ ꯂꯩꯔꯦ꯫ ꯑꯗꯨꯗꯣ ꯉꯁꯤꯒꯤ ꯅꯨꯃꯤꯠꯇ ꯑꯗꯨꯝ ꯑꯩ ꯍꯣꯔꯦꯟꯒꯨꯝꯕ ꯇꯧꯖꯔꯛꯑꯒꯦꯀꯣ꯫ ꯍꯥꯏꯗꯤ ꯀꯟꯇꯤꯅ꯭ꯌꯨ ꯇꯧꯒꯗꯕꯅꯦ, ꯍꯥꯏꯗꯤ ꯊꯕꯛꯁꯦ ꯌꯥꯝꯃꯟꯗꯅ ꯉꯝꯗꯔꯦ꯫ ꯑꯗꯨꯒꯤ ꯁꯤ ꯑꯌꯨꯛꯀꯤꯁꯤꯃꯗꯤ ꯑꯩ ꯁꯨꯡꯁꯣꯏ ꯁꯣꯏꯍꯟꯅꯤꯡꯗꯕ, ꯑꯗꯨꯒꯤ ꯑꯩꯅ ꯑꯌꯨꯛꯁꯤꯃꯗꯤ ꯁꯣꯏꯗꯅ ꯇꯧꯒꯦꯅ ꯁꯤꯃꯗꯤ꯫ ꯀꯥꯔꯗꯁꯦ ꯑꯍꯨꯝ ꯈꯛꯇꯪ ꯂꯧꯊꯣꯛꯄꯤꯔꯁꯦꯕ ꯁꯤꯗꯒꯤ꯫ ꯑꯍꯨꯝꯁꯤꯗꯒꯤ ꯑꯃ ꯈꯟꯕꯤꯔꯣꯀꯣ꯫ ꯁꯤꯗ ꯂꯩꯔꯦꯀꯣ ꯑꯩꯈꯣꯏ ꯀꯥꯔꯗ ꯑꯍꯨꯝꯁꯦ꯫ ꯀꯥꯔꯗ ꯑꯍꯨꯝꯁꯦ ꯀꯩꯝ ꯅꯠꯇꯦꯀꯣ꯫ ꯀꯥꯔꯗ ꯑꯍꯨꯝꯁꯦ ꯑꯩꯉꯣꯟꯗ ꯍꯪꯉꯛꯄ ꯌꯥꯎꯋꯦꯀꯣ, ꯑꯅꯧꯕ ꯌꯦꯡꯕ ꯃꯤꯉꯩ ꯑꯣꯏꯕꯤꯔꯒꯗꯤ꯫ ꯑꯅꯧꯕ ꯌꯦꯡꯕ ꯃꯤꯉꯩ ꯍꯥꯏꯇꯥꯔꯦ, ꯁꯤꯗꯒꯤ ꯁꯤꯁꯦ ꯑꯩꯅ 1, 2, 3ꯁꯦ ꯅꯨꯡꯇꯤꯒꯤ ꯁꯨꯝ ꯈꯜꯂꯣꯅ ꯊꯝꯕꯅꯦꯕ꯫ ꯍꯥꯏꯗꯤ ꯀꯥꯔꯗ 1 ꯈꯟꯒꯦꯔꯥ, 2 ꯈꯟꯒꯦꯔꯥ, ꯅꯠꯇ꯭ꯔꯒ 3 ꯈꯟꯒꯦꯔꯥ ꯍꯥꯏꯕꯗꯣ ꯅꯠꯇꯕꯤꯗ, ꯍꯥꯏꯗꯤ ꯗꯦꯠ ꯑꯣꯐ ꯕꯔꯊꯀ ꯃꯔꯤ ꯀꯩꯝ ꯂꯩꯅꯗꯦꯀꯣ꯫ ꯍꯥꯏꯗꯤ ꯗꯦꯠ ꯑꯣꯐ ꯕꯔꯊꯀꯤ ꯃꯇꯨꯡ ꯏꯟꯅ ꯌꯦꯡꯗꯣꯏꯔꯥ ꯈꯣꯠꯇꯣꯏꯔꯥꯅ ꯍꯪꯉꯛꯄꯗꯣ ꯀꯩꯝ ꯅꯠꯇꯦꯀꯣ꯫ ꯑꯩꯈꯣꯏꯒꯤ ꯅꯨꯡꯇꯤꯒꯤ ꯑꯩꯅ ꯆꯠꯀꯗꯧꯔꯤꯕ ꯄꯣꯠ, ꯑꯩꯅ ꯇꯧꯒꯦꯅ ꯈꯜꯂꯝꯕ ꯄꯣꯠꯇꯣ, ꯍꯥꯏꯗꯤ ꯌꯨꯅꯤꯚꯔꯁꯇꯒꯤ ꯃꯦꯁꯦꯖ ꯑꯃ ꯍꯥꯏꯇꯥꯔꯦ, "ꯑꯦ, ꯅꯪꯗꯣ ꯆꯠꯂꯣ, ꯐꯅꯤ ꯉꯁꯤꯁꯦ", ꯅꯠꯇ꯭ꯔꯒꯗꯤ, "ꯑꯦ, ꯈꯤꯇꯪ ꯉꯥꯏꯈꯣ, ꯍꯌꯦꯡ ꯇꯧꯋꯣ", ꯅꯠꯇ꯭ꯔꯒ ꯍꯥꯏꯗꯤ, "ꯉꯁꯤ ꯁꯤ ꯇꯧꯕꯤꯒꯅꯨ, ꯉꯁꯤ ꯁꯨꯃꯥꯏꯅ ꯇꯧꯕꯤꯌꯣ" ꯍꯥꯏꯕ ꯑꯗꯨꯝꯕ ꯃꯦꯁꯦꯖꯇꯨꯅꯦꯕ ꯁꯤꯗꯒꯤ ꯑꯩꯈꯣꯏꯅ ꯀꯩꯅꯣ ꯇꯧꯗꯣꯏꯁꯦꯀꯣ꯫ ꯑꯗꯨ ꯁꯤꯗ ꯗꯦꯠ ꯑꯣꯐ ꯕꯔꯊꯀ ꯃꯔꯤ ꯀꯩꯝ ꯂꯩꯅꯗꯦ, ꯀꯩꯅꯣꯒ ꯃꯔꯤ ꯀꯩꯝ ꯂꯩꯅꯗꯦꯀꯣ꯫ ꯑꯗꯨꯒ ꯍꯥꯏꯗꯤ 1, 2, 3 ꯁꯤꯗꯒꯤ ꯑꯃ ꯈꯟꯕꯤꯔꯒ ꯂꯣꯏꯔꯦ꯫ ꯑꯩ 1 ꯈꯟꯁꯤꯔꯥ, 2 ꯈꯟꯁꯤꯔꯥ, ꯅꯠꯇ꯭ꯔꯒ 3 ꯈꯟꯁꯤꯔꯥ ꯍꯥꯏꯕꯗꯣꯀꯣ꯫ ꯑꯍꯥꯟꯕ 1ꯒꯤ ꯀꯩꯅꯣꯉꯩꯀꯣ, ꯈꯟꯕꯤꯕꯉꯩ, 1 ꯈꯟꯕꯉꯩꯁꯦ 5 ꯑꯣꯐ ꯋꯥꯟꯁ ꯍꯥꯏꯅ ꯂꯥꯛꯑꯦꯀꯣ꯫ 5 ꯑꯣꯐ ꯋꯥꯟꯁꯦ ꯀꯣꯟꯐ꯭ꯂꯤꯛ ꯍꯥꯏꯔꯒꯗꯤ ꯈꯠꯅꯕ ꯍꯥꯏꯕꯅꯤꯀꯣ꯫ ꯀꯣꯟꯐ꯭ꯂꯤꯛꯀꯨꯝꯕ ꯉꯁꯤꯁꯦ ꯁꯨꯝ ꯂꯩꯕ ꯈꯣꯠꯄ ꯑꯗꯨꯃꯥꯏꯅ ꯑꯣꯏꯌꯦꯀꯣ꯫ ꯑꯗꯨꯗꯨꯅ ꯑꯦꯚꯣꯏꯗ ꯇꯧꯕꯤꯌꯣ꯫ ꯈꯠꯅꯕꯤꯒꯅꯨꯀꯣ꯫ ꯍꯥꯏꯗꯤ ꯃꯤꯅ ꯈꯠꯅꯕ ꯍꯧꯔꯁꯨ ꯈꯨꯝꯃꯨꯔꯅꯨ, ꯃꯥꯟꯅꯔꯨꯔꯅꯨ꯫ ꯍꯥꯏꯗꯤ ꯑꯗꯨꯝ ꯉꯥꯡꯅꯤꯡ ꯉꯥꯡꯖꯧ ꯍꯥꯏꯅ ꯁꯥꯏꯠ ꯑꯃ ꯊꯝꯕꯤꯔꯣꯕ ꯑꯗꯨꯝ꯫ ꯍꯥꯏꯗꯤ ꯑꯩ ꯈꯠꯅꯕ ꯇꯜꯂꯦꯅ꯫ ꯍꯥꯏꯗꯤ ꯁꯝꯅ ꯍꯥꯏꯔꯕꯗ, ꯑꯗꯒꯤ ꯁ꯭ꯄꯦꯁꯦꯜꯂꯤ ꯑꯣꯐꯤꯁꯀꯨꯝꯕꯗ ꯍꯥꯏꯇꯥꯔꯦꯀꯣ, ꯅꯪꯒꯤ ꯋꯔꯛ ꯄ꯭ꯂꯦꯁꯀꯨꯝꯕꯗ ꯍꯥꯏꯗꯤ ꯂꯩꯌꯦꯕ ꯁꯤꯁꯨ, ꯋꯔꯛ ꯄ꯭ꯂꯦꯁꯀꯨꯝꯕꯗꯁꯨ ꯈꯠꯅꯕ ꯈꯣꯠꯄꯁꯦ ꯑꯗꯨꯝ ꯈꯔ ꯏꯟꯗꯤꯀꯦꯠ ꯇꯧꯕ ꯍꯥꯏꯇꯥꯔꯦꯀꯣ꯫ ꯈꯠꯅꯕ ꯍꯥꯏꯇꯥꯔꯒꯗꯤ ꯅꯨꯡꯉꯥꯏꯅꯗꯕꯅꯤꯀꯣ, ꯌꯧ ꯌꯧ ꯈꯠꯅꯕꯒꯤ ꯋꯥ ꯈꯛꯇꯪꯅ, ꯑꯗꯨ ꯈꯛꯇꯪꯅ ꯀꯩꯅꯣ ꯅꯠꯇꯦꯀꯣ, ꯀꯣꯟꯐ꯭ꯂꯤꯛ ꯅꯠꯇꯦꯀꯣ꯫ ꯑꯗꯨꯅ ꯍꯥꯏꯗꯤ ꯑꯗꯨꯃꯥꯏꯅ ꯑꯦꯟꯚꯥꯏꯔꯣꯟꯃꯦꯟꯇꯣ ꯑꯗꯨꯝꯕ ꯃꯑꯣꯡꯗ ꯎꯔꯒꯗꯤ ꯑꯗꯨꯗꯒꯤ ꯊꯣꯛꯄꯤꯔꯛꯑꯣ, ꯆꯪꯁꯤꯜꯂꯨꯅꯨ꯫ ꯍꯥꯏꯗꯤ ꯁꯝꯅ ꯍꯥꯏꯔꯕꯗ ꯍꯥꯏꯗꯤ ꯑꯐꯕꯗꯗꯤ ꯑꯦꯇꯦꯆ ꯇꯧꯕꯗ ꯀꯥꯏꯗꯦꯕ, ꯐꯠꯇꯕꯗꯗꯤ ꯗꯤꯇꯦꯆ ꯇꯧꯕꯤꯔꯛꯑꯣꯕ, ꯍꯥꯏꯗꯤ ꯃꯅꯤꯡ ꯍꯟꯕꯤꯔꯛꯑꯣꯕ, ꯆꯪꯁꯤꯜꯂꯨꯅꯣꯕ ꯑꯗꯨꯝꯕ ꯃꯐꯝꯗꯨꯗ ꯍꯥꯏꯇꯥꯔꯦꯀꯣ꯫ ꯑꯗꯣ ꯁꯤꯒꯤ ꯑꯣꯏꯅ ꯉꯁꯤꯒꯤ ꯒꯥꯏꯗꯦꯟꯁ ꯍꯥꯏꯔꯒꯗꯤ, ꯈꯠꯅꯕꯤꯒꯅꯣ, ꯀꯩꯅꯣ ꯇꯧꯕꯤꯒꯅꯨꯀꯣ, ꯍꯥꯏꯗꯤ ꯑꯦꯚꯣꯏꯗ ꯇꯧꯕꯤꯌꯣ ꯁꯤꯒꯨꯝꯕ ꯃꯌꯥꯝꯁꯦ꯫ ꯌꯥꯝ ꯀꯥꯝ ꯑꯣꯏꯅ ꯂꯩꯌꯨꯀꯣ꯫ ꯅꯝꯕꯔ 2, ꯗ ꯐꯨꯜ ꯍꯥꯏꯅ ꯂꯥꯛꯑꯦꯀꯣ꯫ ꯆꯠꯀꯦ, ꯉꯁꯤꯁꯦ ꯀꯩꯅꯣꯝ ꯇꯧꯒꯦ, ꯉꯁꯤ ꯆꯠꯀꯦ ꯍꯥꯏꯔꯒꯗꯤ ꯆꯠꯄꯤꯌꯣ, ꯄꯥꯡꯊꯣꯛꯄꯤꯌꯣ ꯅꯪꯒꯤ ꯊꯕꯛꯇꯣ, ꯃꯥꯏ ꯄꯥꯛꯀꯅꯤꯀꯣ꯫ ꯍꯥꯏꯗꯤ ꯍꯧꯋꯣꯕ ꯄꯨꯔꯥ ꯑꯅꯧꯕ ꯕꯤꯒꯤꯅꯤꯡ ꯍꯥꯏꯇꯥꯔꯦꯀꯣ꯫ ꯍꯥꯏꯗꯤ ꯑꯅꯧꯕ ꯕꯤꯒꯤꯅꯤꯡ, ꯑꯅꯧꯕ ꯑꯃ ꯀꯩꯅꯣ ꯍꯧꯕꯗ ꯑꯀꯥꯏꯕ ꯀꯩꯝꯇ ꯂꯩꯇꯦ꯫ ꯑꯩꯅ ꯅꯍꯥꯟꯈꯩ ꯈꯜꯂꯒ ꯂꯩꯔꯝꯕ ꯂꯩꯅ, ꯉꯁꯤꯁꯦ ꯍꯧꯒꯦ ꯀꯥꯏꯅ ꯈꯜꯂꯝꯕ, ꯅꯍꯥꯟꯗꯒꯤ ꯆꯠꯀꯦ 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 ꯀꯥꯏꯅ ꯈꯜꯂꯒ ꯆꯠꯇꯗꯅꯒ ꯂꯩꯔꯝꯕ ꯊꯕꯛꯀꯨꯝꯕ ꯂꯩꯅꯀꯣ, ꯆꯠꯂꯣ ꯉꯁꯤ, ꯍꯧꯔꯣ꯫ ꯑꯗꯣ ꯑꯍꯨꯝꯁꯨꯕꯀꯣ, ꯑꯍꯨꯝꯁꯨꯕꯁꯦ ꯇꯨ ꯑꯣꯐ ꯀꯞꯁ, ꯌꯥꯝꯅ ꯅꯨꯡꯁꯤꯅꯕꯒꯤ ꯃꯑꯣꯡꯗꯁꯨ ꯂꯥꯛꯑꯦꯀꯣ꯫ ꯍꯥꯏꯗꯤ ꯀꯥꯔꯠꯁꯦ, ꯍꯥꯏꯗꯤ ꯅꯨꯄꯥ ꯑꯃꯒ ꯅꯨꯄꯤ ꯑꯃ ꯀꯞꯁꯦ ꯄꯤꯅꯔꯒ, ꯍꯥꯏꯗꯤ ꯑꯗꯨ ꯑꯦꯛꯆꯦꯟꯖ ꯂꯩꯕꯗꯣ, ꯂꯚ ꯑꯦꯛꯆꯦꯟꯖꯀꯨꯝꯕ ꯂꯩꯕ ꯍꯥꯏꯇꯥꯔꯦꯀꯣ꯫ ꯍꯥꯏꯗꯤ ꯔꯤꯂꯦꯁꯟꯁꯤꯞꯀꯤ ꯍꯥꯏꯔꯒꯗꯤ ꯌꯥꯝꯅ ꯕ꯭ꯌꯨꯇꯤꯐꯨꯜ ꯑꯣꯏꯕ ꯀꯥꯔꯠꯅꯤꯀꯣ꯫ ꯔꯤꯂꯦꯁꯟꯁꯤꯞꯀꯤ ꯍꯥꯏꯔꯒ ꯕ꯭ꯌꯨꯇꯤꯐꯨꯜ ꯑꯣꯏꯕ ꯀꯥꯔꯠ ꯍꯥꯏꯔꯒꯗꯤ ꯌꯥꯝꯅ ꯐꯖꯕ, ꯌꯥꯝꯅ ꯑꯐꯕ ꯀꯥꯔꯠꯅꯤꯀꯣ꯫ ꯍꯥꯏꯗꯤ ꯔꯤꯂꯦꯁꯟꯁꯤꯞꯇ ꯌꯥꯝꯅ ꯅꯨꯡꯁꯤꯅꯕꯒꯨꯝꯕ ꯂꯩꯒꯅꯤꯀꯣ ꯉꯁꯤꯒꯤ ꯁꯨꯝ ꯅꯕꯥꯏꯅꯤꯒꯤ ꯃꯔꯛꯇ ꯍꯥꯏꯇꯥꯔꯦ꯫ ꯑꯗꯨꯒ ꯊꯕꯛ ꯏꯪꯈꯥꯡꯒꯤꯗꯁꯨꯀꯣ, ꯍꯥꯏꯗꯤ ꯅꯪ ꯄꯥꯔꯠꯅꯔꯁꯤꯞꯇ ꯊꯕꯛ ꯇꯧꯋꯦ ꯀꯥꯏꯅ ꯈꯜꯂꯒꯗꯤꯀꯣ, ꯄꯥꯔꯠꯅꯔꯁꯤꯞꯀꯤ ꯊꯕꯛꯇꯨꯁꯨ ꯏꯃꯥꯟꯅꯕ ꯏꯃꯥꯟꯅꯕ ꯃꯁꯦꯟ ꯑꯣꯏꯇꯥꯔꯒꯁꯨ ꯑꯗꯨꯝ ꯌꯥꯝ ꯅꯨꯡꯁꯤꯅꯅ, ꯌꯥꯝ ꯅꯨꯡꯁꯤ ꯆꯥꯟꯅꯅ ꯂꯩꯒꯅꯤꯀꯣ꯫ ꯑꯃꯅ ꯑꯃꯒꯤ ꯃꯇꯦꯡ, ꯑꯃꯅ ꯑꯃꯒꯤ ꯋꯥ ꯇꯥꯕ ꯈꯣꯠꯄ ꯑꯗꯨꯃꯥꯏꯅ ꯂꯣꯏꯅ ꯑꯣꯏꯕꯗꯣ꯫ ꯁꯤꯁꯤꯅ ꯀꯥꯔꯠꯀꯤ ꯃꯦꯁꯦꯖ ꯂꯩꯔꯦ꯫ ꯑꯗꯨꯒ ꯇꯥꯏꯃꯤꯡꯁꯦꯀꯣ, ꯇꯥꯏꯃꯤꯡꯁꯦ ꯑꯌꯨꯛꯀꯤꯗꯤ ꯑꯉꯟꯕ ꯀꯩꯝ ꯂꯩꯈꯤꯗ꯭ꯔꯦꯀꯣ꯫ ꯄꯨꯡ 8ꯒ ꯃꯤꯅꯤꯠ 5ꯁꯦꯀꯣ, 8ꯒ ꯃꯤꯅꯤꯠ 5ꯗꯒꯤꯅ ꯄꯨꯡ 12ꯒ ꯃꯤꯅꯤꯠ 28 ꯐꯥꯎꯕ ꯑꯃ ꯂꯩꯔꯦꯀꯣ ꯑꯌꯨꯛꯁꯦ꯫ ꯑꯗꯨꯒ ꯄꯨꯡ 1ꯗꯒꯤꯅ, 1 ꯃꯤꯅꯤꯠ 56, 1 ꯃꯤꯅꯤꯠ 56ꯇꯒꯤꯅ 3ꯒ ꯃꯤꯅꯤꯠ 24 ꯐꯥꯎꯕ ꯑꯃ ꯂꯩꯔꯦ꯫ ꯑꯗꯨꯒ 6ꯀ ꯃꯤꯅꯤꯠ 24ꯗꯒꯤꯅ 7ꯀ ꯃꯤꯅꯤꯠ 56 ꯐꯥꯎꯕ, ꯁꯤꯅ ꯅꯨꯡꯗꯥꯡꯒꯤꯅꯤꯀꯣ ꯍꯥꯏꯁꯦ꯫ ꯅꯨꯡꯗꯥꯡꯋꯥꯏꯔꯝ ꯄꯨꯡ 6ꯀ ꯃꯤꯅꯤꯠ 24ꯗꯒꯤꯅ 7ꯀ ꯃꯤꯅꯤꯠ 56 ꯐꯥꯎꯕ ꯑꯃ ꯂꯩꯔꯦ꯫ ꯑꯗꯨꯒ ꯈꯤꯇꯪ ꯊꯦꯡꯕꯒꯤꯅ 9:30ꯗꯒꯤ ꯄꯨꯡ 2 ꯐꯥꯎꯕ ꯑꯃ ꯂꯩꯔꯦꯀꯣ꯫ ꯑꯗꯣ ꯑꯩꯅ ꯁꯤ ꯉꯟꯅ ꯁꯤꯌꯔ ꯇꯧꯔꯛꯏꯁꯦ ꯀꯩꯒꯤꯅꯣ ꯍꯥꯏꯕ ꯃꯇꯝꯗ, ꯃꯌꯥꯝ ꯊꯕꯛ ꯆꯠꯊꯣꯛꯇ꯭ꯔꯤꯉꯩꯗ ꯍꯥꯏꯇꯥꯔꯦꯀꯣ, ꯇꯥꯏꯃꯤꯡꯁꯦ ꯍꯥꯏꯐꯦꯠꯇꯪ ꯌꯦꯡꯉꯒ ꯆꯠꯄꯤꯅꯕ꯫ ꯈꯪꯗ꯭ꯔꯤꯉꯩꯗꯗꯤ ꯈꯪꯗ꯭ꯔꯦꯀꯣ, ꯈꯪꯉꯀꯥꯟꯗꯗꯤ ꯉꯥꯛꯇꯪ ꯑꯌꯨꯛꯁꯤꯗ ꯃꯤꯅꯤꯠ 5 ꯈꯛꯇꯪ ꯀꯥꯏꯊꯣꯛꯑꯒ ꯚꯤꯗꯤꯑꯣꯁꯦ ꯍꯥꯏꯐꯦꯠꯇꯪ ꯑꯩ ꯑꯣꯟ ꯇꯧꯔꯒ, ꯇꯥꯏꯃꯤꯡꯁꯦ ꯉꯁꯤꯗꯤ ꯁꯤꯁꯦ ꯐꯩꯌꯦ, ꯍꯥꯏꯗꯤ ꯀꯩꯅꯣꯒꯤ ꯃꯇꯨꯡ ꯏꯟꯅ, ꯑꯩꯈꯣꯏꯅ ꯊꯕꯛ ꯑꯇꯩ ꯏꯝꯄꯣꯔꯇꯦꯟ ꯑꯣꯏꯕ ꯊꯕꯛꯀꯨꯝꯕ ꯂꯩꯅꯀꯣ, ꯏꯝꯄꯣꯔꯇꯦꯟ ꯑꯣꯏꯕ ꯊꯕꯛ ꯖꯇ꯭ꯔꯥ ꯇꯧꯕꯩ ꯃꯇꯝꯁꯦ ꯂꯩꯇ꯭ꯔꯥ? ꯑꯗꯨꯒ ꯅꯨꯡꯇꯤꯒꯤ ꯑꯩꯈꯣꯏꯒꯤ ꯅꯨꯡꯇꯤꯒꯤ ꯗꯦꯂꯤ ꯂꯥꯏꯐꯇꯁꯨ ꯁꯤ ꯁꯤꯖꯤꯟꯅꯕ ꯌꯥꯏ ꯀꯩꯅꯣ, ꯖꯇ꯭ꯔꯥ ꯇꯧꯕ ꯍꯥꯏꯁꯦ꯫ ꯌꯨꯝꯗꯒꯤ ꯈꯣꯡ ꯁꯥꯟꯕꯁꯦ, ꯍꯥꯏꯗꯤ ꯁꯤꯒꯤ ꯄꯨꯡꯐꯝꯁꯦ ꯐꯕ ꯈꯣꯠꯄ ꯍꯥꯏꯁꯦ, ꯉꯁꯥꯏꯒꯤ ꯑꯣꯟꯂꯤ ꯉꯁꯥꯏꯒꯤ ꯂꯨꯍꯣꯡꯕ ꯈꯛꯇꯪꯗꯣ ꯑꯗꯨ ꯈꯛꯇꯪꯒꯤ ꯖꯇ꯭ꯔꯥ ꯅꯠꯇꯕꯤꯗ ꯑꯩꯅ ꯅꯨꯡꯇꯤꯒꯤ ꯈꯪꯖꯔꯒꯗꯤ, ꯅꯍꯥꯟꯈꯩ ꯈꯪꯗ꯭ꯔꯤꯉꯩꯗꯗꯤ ꯈꯪꯗ꯭ꯔꯦꯀꯣ꯫ ꯑꯗꯣ ꯑꯩꯁꯨ ꯑꯈꯪꯕ ꯁꯤꯌꯔ ꯇꯧꯔꯛꯄꯅꯦꯀꯣ ꯃꯌꯥꯝꯗ, ꯑꯈꯪꯕ ꯁꯤꯌꯔ ꯇꯧ, ꯑꯩꯅ ꯈꯪꯕ, ꯑꯗꯒꯤ ꯑꯩꯁꯨ ꯌꯦꯡꯉꯒ ꯈꯣꯠꯂꯒ ꯁꯤꯒꯤ ꯃꯇꯝꯁꯦ ꯐꯩꯌꯦ, ꯑꯗꯨꯗꯨꯅ ꯁꯤꯗ ꯆꯠꯄꯤꯌꯣꯅꯀꯣ, ꯍꯥꯏꯗꯤ ꯊꯑꯣꯏꯅ ꯐꯥꯛꯇꯣꯛꯎꯔꯒ ꯄꯥꯕ ꯈꯣꯠꯄꯗꯨꯗꯤ ꯌꯥꯝ ꯀꯩꯅꯣ ꯇꯧꯗꯦ꯫ ꯉꯥꯛꯇꯪ ꯚꯤꯗꯤꯑꯣ ꯑꯣꯟ ꯇꯧꯕꯤꯔꯒ ꯑꯌꯨꯛꯇ ꯑꯩꯁꯦ ꯃꯌꯥꯝꯁꯦ ꯌꯦꯡꯉꯦ ꯈꯪꯕꯅꯤꯅ ꯑꯗꯨꯒꯤꯗꯃꯛꯇ ꯑꯩꯅ ꯇꯥꯏꯃꯤꯡ ꯁꯤꯌꯔ ꯇꯧꯔꯤꯁꯦꯀꯣ꯫ ꯂꯩꯕꯥꯛꯄꯣꯛꯄ ꯂꯩꯕꯥꯛꯄꯣꯛꯄ ꯑꯉꯥꯡꯕ ꯁꯦꯠꯂꯣꯀꯣ, ꯑꯉꯥꯡꯕ ꯁꯦꯠꯂꯣ, ꯑꯉꯥꯡꯕ ꯂꯩꯒꯨꯝꯕ ꯀꯠꯂꯣ, ꯑꯉꯥꯡꯕ ꯑꯊꯨꯝꯕꯒꯨꯝꯕ ꯀꯠꯂꯣ ꯅꯨꯡꯗꯥꯡꯋꯥꯏꯔꯝꯀꯣ, ꯑꯌꯨꯛꯇ ꯅꯪꯍꯧꯗ꯭ꯔꯦꯅ ꯈꯜꯂꯁꯦꯀꯣ꯫ ꯑꯗꯨ ꯇꯥꯔꯒꯗꯤ ꯅꯨꯡꯗꯥꯡꯋꯥꯏꯔꯝꯒꯤ ꯑꯩꯈꯣꯏꯅ ꯂꯥꯏ ꯇꯤꯟ ꯈꯣꯏꯔꯝꯕ ꯃꯇꯝꯗ ꯑꯉꯥꯡꯕꯒꯨꯝꯕ ꯊꯕꯛ ꯍꯜꯂꯛꯄꯗ ꯂꯩꯕꯤꯔꯛꯑꯣꯀꯣ, ꯍꯥꯏꯗꯤ ꯂꯗꯨꯒꯨꯝꯕ ꯀꯩꯒꯨꯝꯕ ꯑꯉꯥꯡꯕ ꯂꯩꯕꯤꯔꯛꯑꯣ꯫ ꯑꯉꯥꯡꯕ ꯀꯠꯄꯁꯦ ꯐꯩꯀꯣ ꯉꯁꯤꯒꯤ ꯅꯨꯃꯤꯠꯁꯦ꯫ ꯉꯁꯤ ꯀꯩꯀꯩ ꯂꯩꯕꯥꯛꯄꯣꯛꯄ ꯍꯥꯏꯗꯤ ꯑꯩꯈꯣꯏꯒꯤ ꯃꯥꯔ ꯄ꯭ꯂꯥꯅꯦꯠꯁꯤꯅ ꯔꯤꯄ꯭ꯔꯖꯦꯟ ꯇꯧꯕꯅꯤꯅ꯫ ꯑꯗꯣ ꯁꯤꯗ ꯂꯩꯔꯦ ꯉꯁꯤꯒꯤ ꯑꯩꯈꯣꯏꯒꯤ ꯚꯤꯗꯤꯑꯣꯁꯦꯀꯣ꯫ Thank you.